ꯚꯥꯔꯇꯤꯌ ꯖꯅꯇꯥ ꯄꯥꯔꯇꯤ ꯉꯁꯤ ꯃꯅꯤꯄꯨꯔꯒꯤ ꯂꯩꯉꯥꯛ ꯑꯁꯤꯅꯗꯤ ꯃꯅꯤꯄꯨꯔ ꯊꯨꯒꯥꯏꯅꯕꯒꯤꯗꯃꯛꯇ ꯀꯣꯡꯒ꯭ꯔꯦꯁ ꯄꯥꯔꯇꯤꯅ ꯃꯦꯅꯤꯐꯦꯁꯇꯣꯗ ꯌꯥꯎꯈ꯭ꯔꯦ ꯍꯥꯏꯗꯅ ꯍꯦꯛ ꯍꯦꯛ ꯍꯥꯏ꯫ ꯉꯔꯥꯡ ꯁ꯭ꯇꯦꯠꯃꯦꯟ ꯐꯣꯡꯕꯤꯈꯤꯕ, ꯄ꯭ꯔꯦꯁ ꯕ꯭ꯔꯤꯐꯤꯡ ꯇꯧꯕꯤꯈꯤꯕ ꯃꯟꯇ꯭ꯔꯤ ꯃꯁꯥꯃꯛꯁꯤꯁꯨ ꯕꯨꯙꯤ ꯂꯧꯁꯤꯡ ꯃꯉꯥꯜ ꯈꯔ ꯋꯥꯠꯄ, ꯂꯥꯏꯔꯤꯛ ꯂꯥꯏꯁꯨꯒꯤ ꯃꯉꯥꯜ ꯈꯔ ꯋꯥꯠꯄꯒꯨꯝꯕꯒꯤ ꯃꯑꯣꯡꯗ ꯎꯠꯊꯣꯛꯄꯤꯔꯛꯏ꯫ ꯃꯦꯅꯤꯐꯦꯁꯇꯣꯗ ꯌꯥꯎꯈ꯭ꯔꯕꯅꯤ ꯃꯅꯤꯄꯨꯔ ꯀꯥꯏꯅꯅꯕ ꯀꯥ ꯍꯥꯇ ꯍꯥꯏꯖꯤꯜꯂꯦꯕ꯫ ꯉꯁꯤꯁꯤ ꯌꯥꯝ ꯇꯉꯥꯏ ꯐꯗꯅ ꯃꯅꯤꯄꯨꯔ ꯄ꯭ꯔꯗꯦꯁ ꯀꯣꯡꯒ꯭ꯔꯦꯁ ꯀꯣꯃꯤꯇꯤꯒꯤ ꯃꯥꯏꯀꯩꯗꯒꯤ ꯋꯥꯐꯝ ꯈꯔꯗꯪ ꯁꯦꯡꯗꯣꯛꯅꯕꯒꯤ ꯈꯨꯗꯣꯡꯆꯥꯕ ꯂꯧꯖꯒꯦ꯫ ꯃꯔꯝꯗꯤ ꯃꯅꯤꯄꯨꯔ ꯂꯩꯉꯥꯛꯇ ꯌꯥꯎꯕ ꯌꯥꯝꯅ ꯑꯣꯅꯔꯦꯕꯜ ꯁꯥꯔ ꯃꯤꯅꯤꯁꯇꯔ ꯑꯃꯈꯛꯅ ꯑꯩꯈꯣꯏꯒꯤ ꯂꯨꯆꯤꯡ ꯄꯨꯔꯦꯜ ꯑꯣꯏꯕꯤꯔꯤꯕ ꯔꯥꯍꯨꯜ ꯒꯥꯟꯙꯤꯖꯤꯅ ꯏꯝꯐꯥꯜꯗ ꯃꯅꯤꯄꯨꯔꯗ ꯀꯣꯏꯔꯛꯄꯅꯤ, ꯑꯗꯨꯒ ꯂꯩꯔꯤꯕ ꯏꯔꯥꯡ ꯑꯁꯤ ꯄ꯭ꯔꯣꯚꯣꯀꯦꯁꯟ ꯇꯧꯕ ꯂꯥꯛꯄꯅꯤ ꯍꯥꯏꯕꯒꯨꯝꯕ ꯆꯤꯡꯕ ꯋꯥꯐꯝ ꯈꯔ ꯐꯣꯡꯗꯣꯛꯈꯤꯕꯁꯤ is a very upset, ꯇꯧꯍꯩꯗꯕ ꯑꯃꯁꯨꯡ ꯍꯥꯏꯍꯟꯅꯤꯡꯗꯕ ꯋꯥꯐꯝ ꯈꯔꯒꯤ ꯇꯉꯥꯏ ꯐꯗꯅ ꯋꯥꯐꯝ ꯈꯔ ꯊꯝꯗꯕ ꯌꯥꯗꯕꯗꯒꯤ ꯄ꯭ꯔꯤꯟ ꯑꯦꯟ ꯏꯂꯦꯛꯇ꯭ꯔꯣꯅꯤꯛ ꯃꯦꯗꯤꯌꯥ ꯄꯨꯝꯅꯃꯛꯄꯨ ꯑꯩꯈꯣꯏꯅ ꯎꯅꯕꯒꯤ ꯈꯨꯗꯣꯡꯆꯥꯕꯁꯤ ꯂꯧꯖꯕꯅꯤ꯫ ꯑꯩ ꯌꯥꯝ ꯇꯦꯟꯅ ꯋꯥꯐꯝ ꯃꯔꯤ ꯃꯉꯥꯒꯨꯝꯕꯗꯪ ꯌꯥꯝ ꯁꯨꯞꯆꯟꯖꯔꯒ ꯊꯝꯖꯒꯦ꯫ ꯄꯥꯔꯂꯤꯌꯥꯃꯦꯟꯠꯀꯤ ꯑꯣꯄꯣꯖꯤꯁꯟꯒꯤ ꯂꯤꯗꯔ ꯑꯣꯏꯕꯤꯔꯤꯕ ꯔꯥꯍꯨꯜꯖꯤ ꯃꯅꯤꯄꯨꯔꯗ ꯂꯥꯛꯇꯨꯅ ꯖꯤꯔꯤꯕꯥꯝ, ꯆꯨꯔꯆꯥꯟꯄꯨꯔ, ꯕꯤꯁꯦꯟꯄꯨꯔ ꯗꯤꯁꯇ꯭ꯔꯤꯛꯀꯤ ꯗꯤꯁꯄ꯭ꯂꯦꯁ ꯇꯧꯔꯕ ꯔꯤꯂꯤꯐ ꯀꯦꯝꯞꯁꯤꯡꯗ ꯂꯩꯔꯤꯕ ꯏꯆꯤꯟ ꯏꯅꯥꯎ ꯄꯨꯝꯅꯃꯛꯄꯨ ꯎꯅꯕꯒꯤ ꯈꯣꯡꯊꯥꯡ ꯑꯁꯤꯗ ꯃꯍꯥꯛ ꯃꯁꯥꯃꯛꯅ ꯄ꯭ꯔꯦꯁ ꯕ꯭ꯔꯤꯐꯤꯡꯗ ꯍꯥꯏꯕꯤꯔꯝꯃꯤ, "I came to Manipur for brotherhood." ꯏꯆꯤꯟ ꯏꯅꯥꯎ ꯑꯣꯏꯅ ꯂꯥꯛꯄꯅꯤ꯫ ꯑꯗꯨꯒ ꯂꯩꯔꯤꯕ ꯋꯥꯐꯝ, ꯃꯅꯤꯄꯨꯔꯒꯤ ꯏꯔꯥꯡ ꯑꯁꯤ ꯀꯗꯥꯏꯋꯥꯏꯗ ꯔꯤꯀꯟꯁꯤꯂꯦꯠ ꯇꯧꯔꯒ ꯇꯪꯗꯨ ꯂꯩꯇꯥꯕ ꯄꯨꯔꯛꯀꯗꯒꯦ ꯍꯥꯏꯕꯗꯨꯒꯤ ꯃꯇꯥꯡꯗ ꯂꯥꯛꯄꯅꯤ ꯍꯥꯏꯕꯁꯤ ꯌꯥꯝ ꯀ꯭ꯂꯤꯌꯥꯔ ꯑꯣꯏꯅ ꯃꯥꯏ ꯁ꯭ꯇꯦꯠꯃꯦꯟꯠꯁꯤ ꯊꯝꯕꯤꯔꯝꯃꯤ꯫ ꯃꯅꯤꯄꯨꯔꯒꯤ ꯏꯔꯥꯡꯗꯤ ꯀꯣꯡꯒ꯭ꯔꯦꯁꯅ ꯏꯟꯁꯤꯟꯕ ꯅꯠꯇꯦ꯫ ꯃꯇꯝ ꯆꯨꯞꯄꯗ ꯀꯣꯡꯒ꯭ꯔꯦꯁꯇꯤ ꯁꯥꯟꯇꯤ ꯄꯨꯔꯛꯅꯅꯕꯒꯤꯗꯃꯛꯇ ꯃꯃꯥꯡꯒꯤ ꯑꯩꯈꯣꯏꯒꯤ MPꯒꯤ ꯏꯂꯦꯛꯁꯟ, ꯂꯣꯛ ꯁꯚꯥꯒꯤ, 18ꯁꯨꯕ ꯂꯣꯛ ꯁꯚꯥꯒꯤ ꯏꯂꯦꯛꯁꯟꯒꯤ ꯃꯦꯅꯤꯐꯦꯁꯇꯣ ꯍꯥꯏꯅ ꯈꯪꯅꯕꯗꯨꯗ ꯃꯌꯥꯝ ꯃꯌꯦꯛ ꯁꯦꯡꯅ ꯄꯦꯖ ꯅꯝꯕꯔ 37, ꯑꯗꯨꯒ ꯅꯣꯔꯠ ꯏꯁꯇꯔꯟ ꯁ꯭ꯇꯦꯠ ꯍꯥꯏꯕ ꯀꯂꯝꯗꯨꯒꯤ ꯄꯦꯔꯥ ꯅꯝꯕꯔ 5ꯇ ꯃꯅꯤꯄꯨꯔꯒꯤ ꯃꯤꯄꯨꯝ ꯈꯨꯗꯤꯡꯃꯛꯅ ꯇꯥꯕꯤꯔꯤꯕ ꯑꯃꯗꯤ ꯌꯦꯡꯕꯤꯔꯤꯕꯁꯤꯡꯅ ꯃꯌꯦꯛ ꯁꯦꯡꯅ ꯈꯪꯅꯅꯕꯒꯤꯗꯃꯛ, ꯚꯥꯔꯇꯤꯌ ꯖꯅꯇꯥ ꯄꯥꯔꯇꯤ ꯉꯁꯤ ꯃꯅꯤꯄꯨꯔꯒꯤ ꯂꯩꯉꯥꯛ ꯑꯁꯤꯅꯗꯤ ꯃꯅꯤꯄꯨꯔ ꯊꯨꯒꯥꯏꯅꯕꯒꯤꯗꯃꯛꯇ ꯀꯣꯡꯒ꯭ꯔꯦꯁ ꯄꯥꯔꯇꯤꯅ ꯃꯦꯅꯤꯐꯦꯁꯇꯣꯗ ꯌꯥꯎꯈ꯭ꯔꯦ ꯍꯥꯏꯗꯅ ꯍꯦꯛ ꯍꯦꯛ ꯍꯥꯏ꯫ ꯃꯁꯤ ꯃꯣꯏꯅ ꯑꯥꯔꯊ ꯈꯪꯗꯕ ꯅꯠꯇ꯭ꯔꯒ ꯄꯥꯕꯗ ꯂꯧꯁꯤꯟꯕ ꯍꯩꯇꯕꯒꯤ ꯋꯥꯐꯝ ꯃꯥꯜꯂꯤ꯫ ꯉꯔꯥꯡ ꯁ꯭ꯇꯦꯠꯃꯦꯟ ꯐꯣꯡꯕꯤꯈꯤꯕ, ꯄ꯭ꯔꯦꯁ ꯕ꯭ꯔꯤꯐꯤꯡ ꯇꯧꯕꯤꯈꯤꯕ ꯃꯟꯇ꯭ꯔꯤ ꯃꯁꯥꯃꯛꯁꯤꯁꯨ ꯕꯨꯙꯤ ꯂꯧꯁꯤꯡ ꯃꯉꯥꯜ ꯈꯔ ꯋꯥꯠꯄ, ꯂꯥꯏꯔꯤꯛ ꯂꯥꯏꯁꯨꯒꯤ ꯃꯉꯥꯜ ꯈꯔ ꯋꯥꯠꯄꯒꯨꯝꯕꯒꯤ ꯃꯑꯣꯡꯗ ꯎꯠꯊꯣꯛꯄꯤꯔꯛꯏ꯫ ꯃꯦꯅꯤꯐꯦꯁꯇꯣꯗ ꯌꯥꯎꯈ꯭ꯔꯕꯅꯤ ꯃꯅꯤꯄꯨꯔ ꯀꯥꯏꯅꯅꯕ ꯀꯥ ꯍꯥꯇ ꯍꯥꯏꯖꯤꯜꯂꯦꯕ꯫ ꯇꯁꯦꯡꯕꯗꯤ ꯃꯦꯅꯤꯐꯦꯁꯇꯣꯁꯦ ꯉꯁꯤꯒꯤ ꯇꯥꯟꯖꯥꯁꯤ ꯂꯧꯖꯔꯒ ꯄꯦꯔꯥ ꯅꯝꯕꯔ 5, ꯅꯣꯔꯠ ꯏꯁꯇꯔꯟ ꯁ꯭ꯇꯦꯠ ꯍꯥꯏꯕ ꯀꯟꯇꯦꯟꯁ ꯑꯗꯨꯒꯤ ꯃꯅꯨꯡꯗ ꯌꯥꯎꯕꯁꯤ ꯃꯥꯅ ꯍꯥꯏꯔꯤꯗꯤ, number 5, "The situation in Manipur has gone from bad to worse." ꯃꯌꯥꯝ ꯄꯨꯝꯅꯃꯛꯅ ꯈꯪꯕꯤꯔꯦ, ꯕꯦꯗ ꯍꯥꯏꯕꯁꯦ ꯑꯐꯕ ꯅꯠꯇꯦ, ꯐꯠꯇꯦ ꯍꯥꯏꯕꯅꯤ꯫ ꯋꯣꯔꯁ ꯍꯥꯏꯁꯦ ꯑꯃꯨꯛ ꯍꯦꯟꯅ ꯐꯠꯇꯦ ꯍꯥꯏꯕꯅꯤ꯫ ꯃꯟꯇ꯭ꯔꯤ ꯃꯁꯥꯅ ꯈꯪꯒꯗꯕꯗꯤ ꯒ꯭ꯔꯥꯃꯥꯔ ꯍꯥꯏꯕ ꯑꯃꯗ ꯇꯣꯉꯥꯟ ꯇꯣꯉꯥꯟꯕ ꯁꯤꯂꯦꯕꯜ ꯅꯥꯏꯅ ꯂꯩ꯫ ꯑꯐꯕ, ꯈꯔ ꯐꯕ, ꯑꯃꯨꯛ ꯍꯦꯟꯅ ꯐꯕ꯫ ꯏꯄꯣꯝꯒꯤ ꯀꯥꯡꯕꯨꯅꯗꯤ ꯒꯨꯗ, ꯒꯨꯗꯔ, ꯒꯨꯗꯦꯁꯀ ꯍꯥꯏꯒꯨꯝ ꯇꯧꯏ꯫ ꯑꯗꯨꯒꯨꯝꯕ ꯅꯠꯇꯕ, ꯒꯨꯗ, ꯕꯦꯁ ꯍꯥꯏꯕ ꯇꯣꯉꯥꯟ ꯇꯣꯉꯥꯟꯕ ꯋꯥꯍꯟꯊꯣꯛ ꯂꯩꯖꯕꯗꯨ ꯃꯟꯇ꯭ꯔꯤ ꯈꯪꯉꯝꯗꯕ ꯌꯥꯏ, ꯃꯔꯝꯗꯤ ꯃꯍꯥꯛ ꯃꯉꯥꯜ ꯈꯔ ꯋꯥꯠꯄꯗꯧꯅ ꯇꯧꯏ꯫ ꯃꯁꯤꯅ ꯍꯥꯏꯔꯤꯗꯤ ꯐꯠꯇꯕꯗꯒꯤ ꯍꯦꯟꯅ ꯐꯠꯇꯔꯦ, due to the callous neglect of the BJP oblique NDA government. Congress will remove, ꯑꯁꯤꯒꯨꯝꯕ ꯍꯦꯟꯖꯟꯅ ꯐꯠꯇ꯭ꯔꯕꯁꯦ ꯀꯣꯡꯒ꯭ꯔꯦꯁꯅ ꯂꯧꯊꯣꯛꯀꯅꯤ, the present state government forthwith and heal the wounds between the communities. ꯑꯩꯈꯣꯏꯒꯤ ꯂꯩꯄꯥꯛꯀꯤ ꯃꯤꯌꯥꯝꯁꯤꯡꯁꯤꯗ ꯍꯦꯟꯅ ꯍꯦꯟꯅ ꯌꯥꯝ ꯊꯤꯅ ꯁꯣꯛꯆꯤꯜꯂꯛꯀꯗꯕ ꯑꯣꯏꯔꯒꯗꯤ ꯑꯩꯈꯣꯏꯅ ꯂꯧꯊꯣꯛꯀꯅꯤ꯫ ꯀꯔꯤꯒꯤꯅꯣ ꯂꯧꯊꯣꯛꯀꯗꯕꯗꯤ? We will appoint, ꯑꯩꯈꯣꯏꯅ ꯈꯟꯒꯅꯤ, a reconciliation commission. ꯑꯃꯨꯛ ꯍꯟꯅ ꯇꯪꯗꯨ ꯂꯩꯇꯥꯕ ꯂꯥꯛꯅꯅꯕꯒꯤꯗꯃꯛꯇ ꯀꯃꯤꯁꯟ ꯑꯃ ꯁꯦꯝꯒꯅꯤ, ꯇꯨ ꯕ꯭ꯔꯤꯡ, ꯄꯨꯔꯛꯅꯕꯒꯤꯗꯃꯛ, a political and administrative settlement, ꯔꯥꯖꯅꯤꯇꯤꯒꯤ ꯑꯣꯏꯕ ꯃꯑꯣꯡ ꯑꯃꯁꯨꯡ ꯂꯩꯉꯥꯛꯂꯣꯟꯒꯤ ꯃꯑꯣꯡꯗ ꯍꯟꯖꯤꯜꯍꯟꯅꯕ ꯍꯣꯠꯅꯒꯅꯤ, that will be, ꯃꯗꯨꯁꯨ satisfactory to all the peoples of the state. All the peoples of the state ꯍꯥꯏꯕꯁꯦ ꯇꯥꯡꯈꯨꯜ ꯈꯛꯇ ꯅꯠꯇꯦ, ꯃꯥꯎ ꯈꯛꯇ ꯅꯠꯇꯦ, ꯃꯔꯤꯡ ꯈꯛꯇ ꯅꯠꯇꯦ, ꯃꯩꯇꯩ ꯈꯛꯇ ꯅꯠꯇꯦ, ꯑꯅꯥꯜ ꯈꯛꯇ ꯅꯠꯇꯦꯕ꯫ The people who are all, ꯍꯧꯖꯤꯛ ꯑꯩꯈꯣꯏꯒꯤ ꯒꯦꯖꯦꯠꯇ ꯌꯥꯎꯔꯤꯕꯁꯤ 35 ꯑꯃꯁꯨꯡ 36, ꯅꯣ ꯗꯥꯎꯠ, ꯄ꯭ꯔꯖꯥ ꯖꯥꯇꯤ 35, 36 ꯑꯁꯤꯅ ꯌꯥꯅꯔꯕ ꯋꯥꯐꯝ ꯈꯔꯗ ꯔꯤꯀꯟꯁꯤꯂꯦꯠ ꯇꯧꯔꯒ ꯁꯥꯟꯇꯤ ꯄꯨꯔꯛꯅꯤ ꯍꯥꯏꯕꯁꯤ ꯑꯩꯈꯣꯏꯒꯤ ꯃꯦꯅꯤꯐꯦꯁꯇꯣꯗ ꯌꯥꯎꯒꯗꯕ ꯋꯥꯐꯝ ꯑꯃꯅꯦꯕ꯫ ꯃꯁꯤꯗꯩꯁꯤꯗ ꯃꯣꯏꯗꯤ ꯏꯀꯥꯏ ꯈꯨꯝꯅꯖꯕ ꯏꯕꯨꯡꯉꯣ ꯃꯟꯇ꯭ꯔꯤꯁꯤ ꯍꯥꯏꯕ ꯇꯥꯏ꯫ ꯃꯣꯏꯅ ꯑꯃꯨꯛꯁꯨ ꯆꯥꯔꯖ ꯇꯧꯏ꯫ ꯀꯔꯤ ꯍꯥꯏ ꯆꯥꯔꯖ ꯇꯧꯒꯦ ꯍꯥꯏꯕꯗ, ꯏꯟꯗꯤꯖꯤꯅꯁ ꯇ꯭ꯔꯥꯏꯕꯦꯜ ꯂꯤꯗꯔꯁ ꯐꯣꯔꯝ, ITLFꯅ ꯂꯦꯡꯕꯤꯔꯛꯂꯝꯕ ꯑꯩꯈꯣꯏꯒꯤ ꯂꯨꯆꯤꯡ ꯄꯨꯔꯦꯜ ꯔꯥꯍꯨꯜꯖꯤꯗ ꯃꯣꯏꯅ ꯃꯦꯃꯣꯔꯦꯟꯗꯝ ꯑꯃ ꯄꯤ꯫ ꯃꯦꯃꯣꯔꯦꯟꯗꯝ ꯑꯗꯨꯒꯤ ꯄꯦꯖ ꯑꯃꯈꯛꯇꯨ ꯏꯂꯦꯛꯇ꯭ꯔꯣꯅꯤꯛꯁ ꯃꯦꯗꯤꯌꯥꯗꯒ ꯌꯥꯝꯅ ꯎꯠꯇꯅ ꯈꯣꯠꯇꯅ ꯂꯛꯁꯃꯟ ꯔꯦꯈꯥ ꯍꯥꯏꯕꯗꯤ ꯂꯩ ꯃꯔꯤꯅ ꯀꯣꯏꯁꯤꯜꯂꯒ ꯊꯝꯕ ꯋꯥꯐꯝꯗꯨ ꯌꯥꯝ ꯍꯧꯗꯣꯛꯏ ꯃꯥꯅ ꯉꯔꯥꯡ꯫ ꯑꯗꯨꯁꯨ ꯃꯥꯁꯦ ꯑꯥꯔꯊ ꯈꯪꯗꯕꯗꯧꯅ ꯇꯧꯔꯦꯕ꯫ That very point what I mean. Indigenous Tribal Leaders Forumꯅ ꯃꯅꯤꯄꯨꯔ ꯅꯠꯇ꯭ꯔꯒ ꯚꯥꯔꯠꯇ ꯀꯣꯡꯒ꯭ꯔꯦꯁꯀꯤ ꯁꯔꯀꯥꯔ ꯂꯥꯛꯑꯕꯗꯤ ꯃꯣꯏ ꯆꯪꯖꯔꯛꯄꯒꯤ ꯑꯥꯔꯊꯗꯧꯅ ꯑꯩꯈꯣꯏꯗꯤ ꯎꯏꯌꯦꯕ꯫ ꯑꯩꯈꯣꯏ ꯂꯥꯟꯖꯔꯦ, ꯆꯪꯖꯔꯛꯑꯒꯦ, ꯑꯩꯈꯣꯏ ꯉꯥꯛꯄꯤꯌꯨ ꯍꯥꯏꯕꯒꯤ ꯑꯥꯔꯊ ꯑꯣꯏꯅ ꯎꯏ꯫ ꯃꯔꯝꯗꯤ ꯑꯩ ꯃꯌꯥꯝ ꯄꯨꯝꯅꯃꯛꯇ ꯊꯝꯖꯒꯦ ꯋꯥꯐꯝꯁꯤꯃꯛꯁꯨ꯫ ꯃꯦꯅꯤꯐꯦꯁꯇꯣꯗ ꯌꯥꯎꯔꯤꯕ ꯃꯅꯤꯄꯨꯔꯒꯤ ꯄ꯭ꯔꯖꯥ ꯄꯨꯝꯅꯃꯛꯅ ꯌꯥꯅꯔꯒ ꯑꯃꯨꯛ ꯇꯪꯗꯨ ꯂꯩꯇꯥꯕ ꯍꯟꯖꯤꯜꯍꯜꯂꯛꯀꯅꯤ, if ꯑꯩꯈꯣꯏꯅ ꯁꯔꯀꯥꯔ ꯄꯥꯏꯔꯕꯗꯤ ꯍꯥꯏꯕ ꯋꯥꯐꯝꯁꯤꯒ it is very correlated, ꯃꯔꯤ ꯌꯥꯝ ꯂꯩꯅꯩ, in order to achieve our socio-economic and political goals. ꯀꯅꯥꯅ ꯍꯥꯏꯔꯤꯕ? ꯏꯟꯗꯤꯖꯤꯅꯁ ꯇ꯭ꯔꯥꯏꯕꯦꯜ ꯂꯤꯗꯔꯁ ꯐꯣꯔꯝꯅ ꯍꯥꯏꯕꯅꯦꯕ ꯁꯦ꯫ ꯁꯣꯁꯤꯌꯣ ꯏꯀꯣꯅꯣꯃꯤ ꯑꯃꯁꯨꯡ ꯄꯣꯂꯤꯇꯤꯀꯦꯜ ꯒꯣꯜꯁꯤ ꯐꯪꯅꯕꯒꯤꯗꯃꯛꯇ ꯄꯣꯂꯤꯇꯤꯀꯦꯜ ꯁꯦꯇꯜꯃꯦꯟ, stipulated in the Congress party's manifesto must be fulfilled. ꯄꯥꯔꯇꯤꯒꯤ, ꯀꯣꯡꯒ꯭ꯔꯦꯁ ꯄꯥꯔꯇꯤꯒꯤ ꯃꯦꯅꯤꯐꯦꯁꯇꯣꯗ ꯌꯥꯎꯔꯤꯕ ꯄꯣꯠꯇꯣ, ꯃꯗꯨꯗ ꯑꯩꯈꯣꯏꯅ ꯊꯥꯖꯕ ꯊꯝꯃꯒ ꯄꯣꯂꯤꯇꯤꯀꯦꯜ ꯁꯦꯇꯜꯃꯦꯟ ꯑꯃꯒꯤ ꯃꯈꯥꯗ ꯄꯣꯂꯤꯇꯤꯀꯦꯜ ꯔꯣꯜ ꯑꯃꯁꯨꯡ ꯁꯣꯁꯤꯌꯣ ꯏꯀꯣꯅꯣꯃꯤ ꯑꯣꯏꯔꯛꯅꯕ ꯍꯣꯠꯅꯕꯤꯔꯛꯀꯅꯤ ꯍꯥꯏꯕꯒꯤ ꯑꯩꯈꯣꯏ ꯊꯥꯖꯕ ꯂꯩ ꯍꯥꯏꯕꯅꯦꯕ꯫ ꯀꯣꯡꯒ꯭ꯔꯦꯁꯅ ꯋꯥꯁꯛ ꯆꯦꯗ ꯌꯥꯎꯔꯤꯕ, ꯅ꯭ꯌꯥꯌ ꯄꯇ꯭ꯔꯗ ꯌꯥꯎꯔꯤꯕ ꯋꯥꯐꯝ ꯑꯁꯤ ꯑꯩꯈꯣꯏꯅ ꯊꯥꯖꯩ꯫ ꯃꯔꯝ ꯑꯗꯨꯅ ꯀꯔꯤꯒꯨꯝꯕ ꯅꯣꯏꯅ ꯑꯗꯨ ꯑꯣꯏꯔꯕꯗꯤ, ꯂꯩꯕꯥꯛ ꯑꯁꯤ ꯉꯥꯛꯑꯕꯗꯤ, ꯑꯩꯈꯣꯏ ꯁꯣꯏꯗꯅꯃꯛꯀꯤ ꯑꯩꯈꯣꯏꯒꯤ ꯁꯣꯁꯤꯌꯣ ꯏꯀꯣꯅꯣꯃꯤ ꯑꯃꯁꯨꯡ ꯄꯣꯂꯤꯇꯤꯀꯦꯜ ꯒꯣꯜ ꯑꯁꯤꯗꯩꯁꯤꯗ ꯄ꯭ꯔꯖꯥ ꯄꯨꯝꯅꯃꯛꯅ ꯌꯥꯅꯔꯒ ꯄꯤꯒꯅꯤ ꯍꯥꯏꯕꯗꯨ ꯄꯤꯕꯤꯌꯨ ꯍꯥꯏꯕꯅꯦꯕ꯫ ꯏꯕꯨꯡꯉꯣ ꯃꯟꯇ꯭ꯔꯤꯗꯨꯅ ꯍꯥꯏꯔꯤꯕꯅ ꯀꯣꯡꯒ꯭ꯔꯦꯁꯅ ꯁꯦꯄꯔꯦꯠ ꯑꯦꯗꯃꯤꯅꯤꯁꯇ꯭ꯔꯦꯁꯟ ꯄꯤꯈꯤꯒꯗꯣꯔꯦ ꯍꯥꯏꯗꯅ ꯂꯥꯏꯔꯤꯛ ꯍꯩꯕ MP ꯑꯃꯅ ꯍꯥꯏ꯫ ꯑꯍꯩꯕ ꯃꯤꯅ ꯏꯕ, ꯑꯍꯩꯕ ꯃꯤꯅ ꯉꯥꯡꯕꯁꯦ ꯍꯩꯇꯕ ꯃꯤꯅ ꯂꯧꯁꯤꯟꯕꯗꯤ ꯌꯥꯝ ꯋꯥꯕꯅꯤ꯫ ꯍꯩꯇꯕ ꯃꯤꯅ ꯏꯔꯛꯄ, ꯍꯩꯇꯕ ꯃꯤꯅ ꯉꯥꯡꯉꯛꯄꯗꯤ ꯑꯍꯩꯕꯅ ꯄꯥꯕ ꯑꯃꯁꯨꯡ ꯇꯥꯕꯗ ꯃꯥꯅ ꯍꯥꯏꯔꯤꯁꯤ ꯁꯤꯅꯤ, ꯃꯥꯁꯤ ꯍꯩꯖꯗꯗꯅ ꯆꯤꯊꯗꯅ ꯇꯧꯔꯤꯅꯤ ꯀꯥꯏꯕꯁꯦ, it's a general conception. ꯃꯤꯄꯨꯝ ꯈꯨꯗꯤꯡꯃꯛꯅ ꯌꯥꯅꯕ ꯋꯥꯐꯝꯅꯤ꯫ Not I'm saying, ꯑꯩꯇꯅ ꯍꯥꯏꯕ ꯅꯠꯇꯦꯕ꯫ ꯑꯗꯨ ꯑꯣꯏꯔꯒꯗꯤ ꯀꯔꯤ ꯇꯧꯕ ꯇꯥꯏ? ꯀꯣꯡꯒ꯭ꯔꯦꯁ ꯄꯥꯔꯇꯤꯅ ꯏꯕꯨꯡꯉꯣ ꯁꯛꯅꯥꯏꯔꯕ ꯏꯀꯥꯏ ꯈꯨꯝꯅꯖꯔꯤꯕ ꯃꯟꯇ꯭ꯔꯤꯁꯦ ꯑꯐꯕ ꯁ꯭ꯀꯨꯜ ꯑꯃꯗ ꯂꯥꯏꯔꯤꯛ ꯇꯝꯍꯟꯕꯩ ꯃꯊꯧ ꯇꯥꯔ ꯃꯥꯜꯂꯦꯕ꯫ ꯕꯨꯙꯤ ꯂꯧꯁꯤꯡ ꯒ꯭ꯌꯥꯟ ꯈꯔ ꯄꯤꯕꯒꯤ ꯃꯊꯧ ꯇꯥꯔꯦ ꯍꯥꯏꯕꯁꯦ, as a legal expert, chairman, MPCCꯒꯤ ꯆꯤꯌꯔꯃꯦꯟ ꯑꯃ ꯑꯣꯏꯅ ꯑꯩ ꯔꯤꯀ꯭ꯋꯦꯁ ꯇꯧꯖꯒꯦ ꯏꯕꯨꯡꯉꯣꯗ꯫ ꯃꯔꯝꯗꯤ ꯚꯥꯞ ꯃꯦꯟ ꯇꯥꯗꯅ ꯂꯩꯄꯥꯛ ꯑꯁꯦ ꯁꯪꯕꯒꯤ ꯃꯍꯨꯠꯇ ꯂꯩꯄꯥꯛ ꯑꯁꯦ ꯉꯥꯛꯄꯤꯌꯨ ꯍꯥꯏꯕꯁꯦ ꯑꯩ ꯑꯄꯤꯜ ꯇꯧꯖꯒꯦ꯫ ꯏꯕꯨꯡꯉꯣ ꯂꯩꯄꯥꯛ ꯉꯥꯛꯄꯤꯌꯨ꯫ ꯇꯪꯗꯨ ꯂꯩꯇꯥꯕ ꯄ꯭ꯔꯖꯥꯒꯤ ꯆꯥꯎꯈꯠ ꯊꯧꯔꯥꯡ ꯑꯃꯗꯤ ꯔꯣꯇꯤ, ꯀꯄꯔꯥ, ꯃꯀꯥꯟ ꯅꯤꯡꯊꯤꯖꯅ ꯐ꯭ꯔꯤꯂꯤ ꯐꯪꯅꯕ ꯍꯣꯠꯅꯕꯤꯌꯨ, ꯁꯪꯗꯅ ꯂꯩꯕꯤꯔꯒꯅꯨ ꯍꯥꯏꯕꯁꯦ ꯉꯁꯤꯒꯤ ꯂꯩꯉꯥꯛ ꯃꯄꯨꯝꯁꯤꯗ ꯑꯣꯏꯅ ꯑꯩ ꯑꯄꯤꯜ ꯇꯧꯖꯒꯦ ꯅꯣꯂꯨꯛꯅ꯫ ꯑꯅꯤꯁꯨꯕꯗ, ꯔꯥꯍꯨꯜꯖꯤꯗ ꯃꯍꯥꯛꯅ ꯂꯩꯄꯥꯛ ꯀꯥꯏꯅꯅꯕ ꯂꯥꯛꯄꯅꯤ ꯍꯥꯏꯕꯁꯦ, ꯃꯁꯤ ꯃꯥ ꯑꯍꯤꯡ ꯇꯨꯝꯕ ꯌꯥꯔꯝꯃꯣꯏꯌꯦ꯫ ꯑꯩ ꯉꯥꯡꯉꯤꯁꯤꯕꯨ ꯀꯔꯤꯅꯣꯅꯦꯅ꯫ ꯃꯗꯨ ꯇꯟꯖꯥ ꯆꯥꯔꯕꯗꯤ ꯋꯤꯗ꯭ꯔꯣ ꯇꯧꯊꯣꯛꯄꯤꯌꯨ꯫ ꯄ꯭ꯔꯖꯥ ꯃꯌꯥꯝꯅꯕꯨꯗꯤ ꯃꯅꯥꯀꯣꯡꯗ ꯂꯣꯏ ꯌꯧꯈ꯭ꯔꯦ, ꯁꯣꯔꯤ ꯍꯥꯏꯒꯦ ꯍꯥꯏꯕꯤꯌꯨ꯫ ꯃꯅꯤꯄꯨꯔꯒꯤ ꯁꯨꯒꯤ ꯃꯇꯥꯡꯗ ꯈꯔꯗꯪ ꯊꯝꯖꯒꯦ꯫ ꯑꯁꯤꯁꯨ ꯃꯥꯒꯤ ꯑꯦꯂꯤꯒꯦꯁꯟꯗ ꯌꯥꯎꯕꯅꯤ꯫ ꯀꯣꯡꯒ꯭ꯔꯦꯁꯅ ꯑꯦꯂꯤꯒꯦꯁꯟ ꯇꯧꯏ ꯀꯣꯡꯒ꯭ꯔꯦꯁꯇ, ꯁꯨꯁꯤ ꯀꯣꯡꯒ꯭ꯔꯦꯁꯅ ꯇꯧꯔꯝꯕꯅꯦꯅ꯫ ꯌꯦꯁ, ꯀꯣꯡꯒ꯭ꯔꯦꯁꯅ 2005 ꯑꯃꯁꯨꯡ 2008ꯗ ꯀꯔꯤꯒꯤ ꯁꯨ ꯇꯧꯔꯤꯕꯅꯣ ꯍꯥꯏꯕꯗꯣ ꯂꯩꯕꯥꯛ ꯃꯤꯌꯥꯝꯁꯨ ꯈꯪꯖꯁꯅꯨ꯫ ꯁꯨ ꯇꯧꯔꯤꯕꯁꯦ ꯁꯥꯟꯇꯤ ꯄꯨꯔꯛꯅꯅꯕ, ꯏ ꯅꯥꯏ ꯊꯣꯛꯇꯅꯕ, ꯀꯥꯡꯇ꯭ꯔꯨꯛꯀꯤ ꯖꯒꯣꯏ ꯊꯧꯔꯝ ꯀꯌꯥ ꯇꯧꯗꯅꯕꯒꯤꯗꯃꯛꯇ ꯑꯩꯈꯣꯏ ꯃꯦꯟ ꯁ꯭ꯇ꯭ꯔꯤꯝꯗ ꯇꯤꯟꯅꯖꯔꯒꯦ ꯍꯥꯏꯔꯛꯄꯗꯒꯤ ꯇꯉꯥꯏ ꯐꯗꯅ ꯀꯣꯡꯒ꯭ꯔꯦꯁꯅ ꯁꯨ ꯇꯧꯈꯤ꯫ ꯀꯅꯥ ꯀꯅꯥ ꯇꯧꯅꯈꯤꯕꯅꯣ ꯍꯥꯏꯕꯗ, UPFꯀꯤ ꯃꯈꯣꯏ ꯑꯣꯔꯒꯅꯥꯏꯖꯦꯁꯟ ꯇꯔꯦꯠ ꯇꯧꯈꯤ꯫ 2011ꯗ ꯌꯦꯡꯉꯨꯕ ꯀꯥꯟꯗꯗꯤ ꯇꯧꯅꯈ꯭ꯔꯤꯕ ꯃꯣꯏ ꯑꯣꯔꯒꯅꯥꯏꯖꯦꯁꯟꯗꯨꯒꯤ ꯃꯊꯛꯇ ꯇ꯭ꯔꯤꯄꯜ ꯇꯥꯏꯝꯁ ꯃꯁꯤꯡꯁꯤ 29 ꯁꯨꯗ ꯁꯣꯏ ꯇꯧ ꯂꯩꯔꯝꯃꯦ꯫ ꯑꯩꯈꯣꯏꯅ ꯊꯝꯖꯅꯤꯡꯉꯤꯕ ꯋꯥꯐꯝꯗꯤ, ꯁꯨ ꯇꯧꯕꯗꯒꯤ ꯃꯅꯤꯄꯨꯔꯗ ꯏꯔꯥꯡ ꯍꯧꯔꯦ꯫ ꯃꯤꯄꯨꯝ ꯈꯨꯗꯤꯡꯃꯛꯅ ꯈꯪꯉꯤ, ꯗꯤꯃꯣꯀ꯭ꯔꯦꯁꯤꯒꯤ ꯂꯩꯄꯥꯛꯇꯗꯤ the government is a continuing, ꯃꯈꯥ ꯃꯈꯥ ꯆꯠꯊꯔꯛꯀꯗꯕꯅꯤ ꯍꯥꯏꯕꯅꯦꯕ꯫ ꯀꯔꯝꯕ ꯄ꯭ꯔꯣꯒ꯭ꯔꯥꯝ, ꯄꯣꯂꯤꯁꯤ ꯑꯃꯗꯤ ꯇꯧꯔꯤꯕ ꯊꯕꯛ ꯃꯌꯥꯝꯗꯣ ꯀꯟꯇꯤꯅ꯭ꯌꯨꯇꯤ ꯄ꯭ꯔꯣꯁꯦꯁ ꯍꯥꯏꯕꯁꯤꯗ ꯍꯧꯖꯤꯛꯀꯤ ꯂꯩꯉꯥꯛꯁꯤꯅ ꯈꯪꯗꯕꯗꯒꯤꯔ, ꯈꯪꯅ ꯈꯪꯅꯔ, ꯃꯃꯥꯡꯒꯤ ꯁꯔꯀꯥꯔꯗꯤ ꯃꯤ ꯌꯥꯝ ꯍꯥꯠꯈꯤ, ꯑꯗꯨꯗꯤ ꯃꯁꯤ ꯀꯟꯇꯤꯅ꯭ꯌꯨ ꯇꯧꯔꯁꯦꯗ꯫ ꯉꯁꯤꯗꯤ ꯃꯅꯤꯄꯨꯔꯗ 200 plus, 60,000 people of Manipur displaced꯫ ꯌꯨꯝ ꯀꯌꯥ ꯃꯩ ꯊꯥꯈ꯭ꯔꯦ, ꯌꯨꯝ ꯀꯌꯥ ꯊꯨꯒꯥꯏꯈ꯭ꯔꯦ, ꯂꯨꯠ ꯄꯥꯠ ꯌꯥꯝ ꯇꯧꯈ꯭ꯔꯦ꯫ ꯑꯗꯨꯔꯣꯝꯗ ꯑꯣꯏꯅ ꯀꯟꯇꯤꯅ꯭ꯌꯨꯇꯤ ꯇꯧ ꯂꯩꯔꯦꯕ꯫ ꯄ꯭ꯔꯣꯒ꯭ꯔꯦꯁꯤꯚ ꯑꯣꯏꯕ ꯑꯐꯕ ꯁꯃꯥꯖ ꯑꯃ, ꯇꯪꯗꯨ ꯂꯩꯇꯥꯕ ꯁꯥꯟꯇꯤꯒꯤ ꯂꯝꯕꯤꯗ ꯆꯪꯉꯛꯄꯒꯤ ꯃꯍꯨꯠꯇ 30 peoples of ꯂꯥꯈꯅ ꯍꯧꯖꯤꯛ ꯑꯋꯥꯕ ꯇꯥꯔꯦ ꯍꯥꯏꯕꯁꯦ everybody knows very, very well꯫ ꯁꯨ ꯇꯧꯕꯁꯤ ꯌꯥꯗ꯭ꯔꯦ, ꯐꯠꯇ꯭ꯔꯦ ꯍꯥꯏꯔꯕꯗꯤ, why the present government ꯂꯦꯞꯍꯜꯂꯣꯗꯅ, ꯇꯣꯛꯊꯣꯛꯑꯣꯗꯅ, ꯋꯤꯗ꯭ꯔꯣ ꯇꯧꯔꯣꯗꯅ, ꯅꯠꯇ꯭ꯔꯒꯅ ꯁꯨꯗꯨ ꯀꯦꯟꯁꯦꯜ ꯇꯧꯔꯣꯗꯅ ꯍꯥꯏꯔꯒ, ꯇꯥꯔꯤꯛ 29 ꯐꯦꯕ꯭ꯔꯨꯋꯥꯔꯤ 2024ꯗ ꯁꯨꯒꯤ ꯃꯇꯝ ꯂꯣꯏꯈ꯭ꯔꯦ꯫ ꯂꯣꯏꯈ꯭ꯔꯕ ꯃꯇꯨꯡꯗ ꯋꯤꯗ꯭ꯔꯣ ꯇꯧꯔꯦ꯫ ꯀꯦꯕꯤꯅꯦꯠ ꯃꯤꯐꯝꯗ ꯁꯨ ꯋꯤꯗ꯭ꯔꯣ ꯇꯧꯔꯦ꯫ ꯂꯩꯇ꯭ꯔꯕ ꯄꯣꯠ ꯑꯃꯕꯨ ꯃꯣꯏꯅ ꯑꯃꯨꯛ ꯋꯤꯗ꯭ꯔꯣ ꯇꯧꯔꯦ ꯍꯥꯏꯕ ꯋꯥꯍꯩꯁꯦ ꯑꯩꯈꯣꯏ ꯇꯥꯕꯗ ꯌꯥꯝ ꯅꯨꯡꯉꯥꯏꯇꯦ꯫ ꯃꯅꯤꯄꯨꯔ ꯄ꯭ꯔꯖꯥꯁꯤ ꯌꯥꯝ ꯈꯪꯗꯕ, ꯃꯅꯤꯄꯨꯔ ꯄ꯭ꯔꯖꯥꯁꯤ ꯌꯥꯝ ꯍꯩꯇꯕ, ꯃꯈꯣꯏꯒꯤ ꯊꯥꯛꯇ ꯂꯣꯏꯅ ꯂꯩꯔꯕꯗꯧꯅ ꯇꯧꯋꯦꯕ꯫ Very unfortunate. My dear government, this is a very unfortunate. I'm telling you very frankly. ꯑꯩꯅ ꯍꯥꯏꯔꯤ, as a chairman, Legal Department of Manipur Pradesh Congress Committee, Manipur ꯂꯥꯏꯔꯤꯛ ꯂꯥꯏꯁꯨ ꯍꯩꯔꯕ, ꯃꯅꯤꯄꯨꯔꯗ ꯕꯨꯙꯤ ꯂꯧꯁꯤꯡ ꯂꯩꯔꯕ, ꯃꯔꯥꯡ ꯀꯥꯏꯅ ꯂꯩꯔꯕꯅꯦ ꯍꯥꯏꯕꯁꯦ I remind you, ꯅꯣꯏꯁꯨ ꯅꯤꯡꯁꯤꯡꯉꯨ꯫ NRC ꯃꯣꯏꯅ ꯈꯨꯗꯣꯜꯄꯣꯠ ꯑꯣꯏꯅ ꯄꯤ ꯍꯥꯏꯌꯦ꯫ ꯀꯗꯥꯏꯗ ꯄꯤꯔꯤꯕ NRC? ꯁꯨꯡꯄꯤ ꯄꯤꯗꯦ꯫ NRCꯁꯤ ꯁ꯭ꯔꯤ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯖꯤꯅ ꯗꯦꯜꯂꯤꯒꯤ ꯔꯥꯝꯂꯤꯂꯥ ꯒ꯭ꯔꯥꯎꯟꯗ 2020ꯗ NRCꯁꯤ ꯇꯦꯕꯜꯗ ꯄꯨꯊꯣꯛꯈꯤꯗ꯭ꯔꯤ ꯍꯥꯏꯕꯁꯦ ꯑꯩ ꯁꯥꯔꯀꯨꯂꯔ ꯇꯧꯖꯔꯛꯀꯦ꯫ Note now. ꯑꯗꯨ ꯚꯤꯗꯤꯑꯣꯗ ꯚꯥꯏꯔꯦꯜ ꯑꯣꯏꯕ ꯅꯔꯦꯟꯗ꯭ꯔ ꯃꯣꯗꯤꯒꯤ ꯚꯥꯁꯣꯟꯗ ꯌꯥꯎꯈ꯭ꯔꯕꯅꯤ꯫ ꯑꯩꯈꯣꯏꯅ ꯄꯥꯝꯃꯤꯕꯗꯤ NRC ꯆꯠꯅꯅꯕꯒꯤ ꯂꯣ ꯑꯃ ꯁꯦꯝꯕꯤꯌꯨ, ꯑꯥꯏꯟ ꯑꯃ ꯁꯦꯝꯕꯤꯌꯨ꯫ That is also particularly for the Manipur 1951 ꯑꯣꯏꯍꯟꯕꯤꯌꯨ ꯍꯥꯏꯕꯁꯤ ꯗꯤꯃꯥꯟꯅꯦꯕ꯫ ꯑꯗꯨ ꯂꯩꯔꯕ꯭ꯔꯥ? ꯂꯩꯇꯦ꯫ ꯃꯣꯏꯅ ꯈꯨꯗꯣꯜꯄꯣꯠ ꯇꯝꯃꯤ ꯍꯥꯏ, ꯂꯩꯇꯕ ꯄꯣꯠꯁꯦ ꯈꯨꯗꯣꯜꯄꯣꯠ ꯇꯝꯃꯤ ꯍꯥꯏ꯫ ꯃꯅꯤꯄꯨꯔꯗ ILP ꯄꯤ ꯍꯥꯏꯌꯦ꯫ That is also ꯄ꯭ꯔꯖꯥ ꯄꯨꯝꯅꯃꯛꯅ, CSOꯒꯤ ꯂꯤꯗꯔ ꯄꯨꯝꯅꯃꯛꯅ, ꯃꯅꯤꯄꯨꯔꯒꯤ ꯑꯦꯀꯥꯗꯦꯃꯤꯁꯤꯌꯥꯟ, ꯊꯤꯡꯛ ꯇꯦꯡꯀꯔ ꯄꯨꯝꯅꯃꯛꯅ ꯍꯥꯏ, ꯃꯅꯤꯄꯨꯔꯗ ꯄꯤꯔꯤꯕ ILP, Inner Line Permit, paper tigerꯅꯤ ꯍꯥꯏꯒꯨꯝ ꯇꯧꯋꯦꯕ꯫ ꯃꯌꯥ ꯌꯥꯎꯗꯕ, ꯁꯤꯖꯤꯟꯅꯐꯝ ꯈꯪꯗꯕ, ꯁꯦ ꯑꯔꯥꯡꯕꯝꯒꯤ ꯊꯥꯡꯗꯤ ꯂꯪꯇ꯭ꯔꯤꯛ ꯂꯪꯉꯒ ꯌꯥꯝ ꯊꯧꯋꯦꯕ꯫ ꯑꯩꯈꯣꯏꯒꯤ ꯃꯩꯇꯩꯒꯤ ꯏꯃꯨꯡꯗ ꯂꯩꯕ ꯉꯥꯁꯦꯝ ꯊꯥꯡꯗꯤ ꯀꯣꯂꯤꯡ ꯆꯥꯔꯒ ꯃꯣꯇ꯭ꯔꯤꯛ ꯃꯣꯠꯂꯦꯕ꯫ Why and because ꯉꯥꯁꯦꯝ ꯊꯥꯡ ꯍꯥꯏꯕꯁꯦ ꯉꯥ ꯆꯥꯕ ꯖꯥꯇꯤ ꯑꯣꯏꯔꯁꯨ ꯇꯣꯏꯅ ꯁꯤꯖꯤꯟꯅꯗꯦꯕ꯫ ꯂꯥꯏꯛ ILPꯒꯤ ꯃꯣꯏꯅ ꯄꯤꯔꯤꯕ ꯈꯨꯗꯣꯜꯄꯣꯠꯁꯦ ꯃꯌꯥ ꯌꯥꯎꯗꯕ, ꯆꯠꯅꯕ ꯌꯥꯔꯣꯏꯗꯕ ILPꯒꯤ ꯈꯨꯗꯣꯜꯄꯣꯠꯅꯤ꯫ ꯃꯗꯨ ꯄꯤꯕꯗ ꯃꯅꯤꯄꯨꯔꯒꯤ ꯄ꯭ꯔꯖꯥ ꯈꯔꯅꯗꯤ, ꯃꯣꯏꯒꯤ ꯃꯆꯨꯝ ꯆꯥꯕꯁꯤꯡꯅꯗꯤ, they may be very happy, but ꯑꯌꯥꯝꯕ ꯄ꯭ꯔꯖꯥꯅꯗꯤ ꯃꯁꯤ ꯊꯃꯣꯏꯗ ꯈꯨꯇꯨꯝ ꯁꯨꯔꯒ ꯈꯥꯡꯉꯤꯕ ꯄꯣꯠ ꯑꯃꯅꯦꯕ꯫ ꯁ꯭ꯔꯤꯃꯇꯤ ꯏꯟꯗꯤꯔꯥ ꯒꯥꯟꯙꯤꯖꯤꯅ ꯍꯥꯏꯕꯤꯔꯝꯕ ꯑꯃꯈꯛ ꯃꯇꯥꯡ ꯑꯁꯤꯗ ꯄꯟꯕ ꯌꯥꯏ꯫ ꯃꯥꯒꯤ ꯄ꯭ꯔꯖꯥꯁꯤꯡꯅ ꯄꯤꯔꯝꯃꯤ, "Work more, ꯇꯣꯛ ꯂꯦꯁ꯫ ꯁ꯭ꯔꯤꯃꯇꯤ ꯏꯟꯗꯤꯔꯥ ꯒꯥꯟꯙꯤꯖꯤꯅ ꯍꯤꯡꯂꯤꯉꯩꯒꯤ ꯄꯨꯟꯁꯤꯒꯤ ꯃꯇꯝꯗ ꯚꯥꯔꯠꯀꯤ ꯃꯤꯄꯨꯝ ꯈꯨꯗꯤꯡꯃꯛꯇ ꯍꯥꯏꯔꯝꯃꯤ, "ꯊꯕꯛ ꯌꯥꯝ ꯁꯨꯁꯤ, ꯋꯥ ꯌꯥꯝ ꯉꯥꯡꯒꯨꯝꯁꯤ" ꯍꯥꯏꯕꯁꯦ꯫ ꯚꯥꯔꯇꯤꯌ ꯖꯅꯇꯥ ꯄꯥꯔꯇꯤꯒꯤ ꯂꯣꯟꯅꯥꯗ "ꯌꯦ ꯍꯦ ꯃꯍꯥꯃꯟꯇ꯭ꯔ ꯐꯣꯔ ꯗ ꯚꯥꯔꯠ ꯖꯥꯇꯤ"꯫ ꯍꯧꯖꯤꯛꯀꯤ ꯅꯔꯦꯟꯗ꯭ꯔ ꯃꯣꯗꯤꯖꯤ ꯏꯀꯥꯏ ꯈꯨꯝꯅꯖꯔꯤꯕ ꯄ꯭ꯔꯙꯥꯟ ꯃꯟꯇ꯭ꯔꯤꯒꯤ ꯃꯣꯏꯒꯤ ꯃꯟꯇ꯭ꯔꯅꯤ ꯍꯥꯏꯕꯗꯨ ꯃꯁꯤꯕꯨ ꯄꯥꯡꯊꯣꯛꯑꯕ꯭ꯔꯥ ꯍꯥꯏꯁꯦ ꯑꯩꯈꯣꯏ ꯄꯨꯝꯅꯃꯛ ꯅꯩꯅꯃꯤꯟꯅꯁꯤ ꯍꯥꯏꯕꯁꯦ ꯑꯩ ꯄ꯭ꯔꯖꯥ ꯄꯨꯝꯅꯃꯛꯇ ꯑꯄꯤꯜ ꯇꯧꯖꯒꯦ꯫ ꯁꯕꯀ ꯁꯥꯊ, ꯁꯕꯀ ꯕꯤꯀꯥꯁ, ꯁꯕꯀ ꯄ꯭ꯔꯌꯥꯁ꯫ ꯃꯤꯌꯥꯝ ꯃꯔꯛꯇ ꯃꯤꯌꯥꯝꯒ ꯂꯣꯏꯅꯅ ꯑꯐꯕ ꯇꯧꯁꯦ ꯍꯥꯏꯁꯤꯕꯨ ꯈꯨꯗꯝ ꯑꯃꯈꯛꯇ ꯄꯤꯌꯣꯕ, ꯑꯩꯈꯣꯏꯅ ꯃꯤꯌꯥꯝꯒꯤꯗꯃꯛ ꯁꯤ ꯇꯧꯔꯦꯅꯦ ꯍꯥꯏꯗꯅ꯫ ꯑꯩꯒꯤ ꯃꯥꯏꯀꯩꯗꯒꯤ ꯄꯤꯖꯕ ꯇꯥꯔꯕꯗꯤ, ꯀꯪꯒ꯭ꯔꯦꯁꯀꯤ ꯁꯔꯀꯥꯔꯒꯤ ꯃꯇꯝꯗ ꯁꯪꯒꯥꯈ꯭ꯔꯕ ꯁꯪꯂꯦꯟ ꯑꯃ ꯃꯊꯛꯇ ꯀꯩꯅꯣꯝ ꯅꯞꯁꯤꯜꯂꯒ ꯁꯪꯒꯥ ꯎꯈ꯭ꯔꯦ꯫ ꯚꯥꯏꯔꯦꯜ ꯆꯠꯈꯤ ꯃꯗꯨ ꯄ꯭ꯔꯤꯟ ꯃꯦꯗꯤꯌꯥꯗ꯫ ꯃꯌꯥꯝ ꯆꯪꯅ ꯈꯨꯕꯥꯛ ꯈꯨꯗꯣꯞ ꯈꯨꯗꯣꯞ ꯈꯨꯏ ꯑꯗꯣ꯫ ꯑꯗꯨꯒꯨꯝꯕ ꯊꯕꯛꯇꯣ ꯃꯗꯨ ꯚꯦꯔꯤ ꯍꯦꯗꯦꯛ꯫ ꯍꯟꯗꯛ ꯅꯧꯅ ꯃꯤꯌꯥꯝ ꯄꯨꯝꯅꯃꯛꯅ ꯈ꯭ꯋꯥꯏꯗꯒꯤ ꯃꯇꯤꯛ ꯆꯥꯕꯅꯤ ꯍꯥꯏꯗꯅ MPꯒꯤ ꯏꯂꯦꯛꯁꯟ 18 ꯁꯨꯕꯗ ꯃꯅꯤꯄꯨꯔꯗꯒꯤ ꯔꯤꯄ꯭ꯔꯖꯦꯟ ꯇꯧꯅꯅꯕꯒꯤꯗꯃꯛꯇ ꯄ꯭ꯔꯣꯐꯦꯁꯔ ꯑꯀꯣꯏꯖꯝ ꯑꯣꯖꯥ ꯕꯤꯃꯣꯜ ꯈꯟꯈꯤꯕꯁꯦ ꯃꯦꯗꯤꯌꯥ ꯍꯥꯏꯕ꯭ꯔꯥ ꯂꯩꯔꯒ ꯈꯟꯈꯤꯕꯅꯤ ꯍꯥꯏꯕ ꯁ꯭ꯇꯦꯠꯃꯦꯟ ꯑꯃ ꯌꯥꯝ ꯆꯥꯎꯅ ꯊꯝꯃꯦꯕ꯫ ꯍꯨꯔꯥꯟꯕꯁꯤꯡꯁꯦ ꯀꯔꯝꯍꯥꯏꯅ ꯇꯧꯅ ꯍꯨꯔꯥꯟꯈꯤꯕꯅꯣ ꯍꯥꯏꯕꯁꯤ ꯃꯣꯏꯗꯤ ꯑꯦꯛꯁꯄꯥꯔꯠ ꯑꯣꯏꯕꯅꯤꯅ ꯈꯪꯉꯦꯕ꯫ ꯏꯕꯨꯡꯉꯣ ꯏꯀꯥꯏ ꯈꯨꯝꯅꯖꯔꯤꯕ ꯃꯟꯇ꯭ꯔꯤꯗꯨꯅ ꯃꯦꯗꯤꯌꯥ, ꯁꯣꯁꯤꯌꯦꯜ ꯃꯦꯗꯤꯌꯥ ꯂꯩꯔꯒ ꯀꯥꯔꯤꯕꯅꯤ ꯍꯥꯏꯕꯁꯦ, they are all ꯍꯨꯔꯥꯜꯂꯒ ꯀꯥꯈꯤꯕ ꯖꯥꯠꯂꯥ ꯍꯥꯏꯕꯁꯦ, it's my question꯫ ꯃꯥ ꯍꯧꯗꯣꯔꯛꯑꯦꯕ, ꯕꯤꯃꯣꯜꯗꯤ ꯃꯦꯗꯤꯌꯥ, ꯀꯪꯒ꯭ꯔꯦꯁꯀꯤ ꯃꯦꯗꯤꯌꯥ ꯂꯩꯔ ꯀꯥꯈꯤꯕꯅꯤ꯫ ꯃꯁꯤꯃ ꯑꯩ ꯌꯥꯝ ꯁꯦꯡꯅ ꯑꯩꯒꯤ ꯃꯥꯏꯀꯩꯗꯒꯤꯗꯤ ꯃꯦꯗꯤꯌꯥꯁꯤ ꯂꯩꯕ ꯌꯣꯟꯕ ꯌꯥꯕ ꯄꯣꯠꯅꯤ ꯍꯥꯏꯕꯁꯦ ꯃꯥꯒꯤ ꯕꯤꯍꯥꯞꯇ I am very shameful꯫ ꯑꯩ ꯌꯥꯝ ꯏꯀꯥꯏꯖꯩ꯫ ꯃꯣꯏ ꯄꯨꯝꯅꯃꯛꯁꯦ ꯑꯣꯏꯔꯝꯕ ꯌꯥꯏ, ꯑꯗꯨꯒꯨꯝꯕ ꯂꯩꯊꯣꯛ ꯂꯩꯁꯤꯟ ꯇꯧꯔꯕ꯫ ꯈꯨꯗꯝ ꯄꯤꯖꯒꯦ, ꯍꯧꯖꯤꯛꯀꯤ ꯑꯅꯤꯁꯨꯕ ꯇꯥꯔꯝ, ꯚꯥꯔꯇꯤꯌ ꯖꯅꯇꯥ ꯄꯥꯔꯇꯤꯅ ꯂꯨꯆꯤꯡꯉꯤꯕ ꯇꯥꯔꯝꯁꯤꯒꯤ ꯑꯅꯤꯁꯨꯕ ꯏꯂꯦꯛꯁꯟꯁꯤꯒꯤ ꯃꯃꯥꯡꯗ ꯃꯦꯗꯤꯌꯥ, ꯏꯂꯦꯛꯇ꯭ꯔꯣꯅꯤꯛꯁ ꯃꯦꯗꯤꯌꯥꯗ ꯗꯤꯁꯀꯁꯟꯒꯨꯝꯕ, ꯃꯅꯨꯡ ꯍꯨꯠꯅꯒꯨꯝꯕ, ꯑꯗꯒꯤ ꯗꯤꯕꯦꯠꯀꯨꯝꯕꯗ ꯃꯣꯏꯒꯤ ꯁ꯭ꯄꯣꯛꯁ ꯄꯥꯔꯁꯟꯅ ꯑꯩꯈꯣꯏ 40 ꯀꯥꯅꯤ, 40 ꯀꯥꯅꯤ ꯁꯤ ꯂꯣꯏ ꯍꯥꯏꯌꯦꯕ꯫ ꯑꯗꯨꯒ ꯀꯃꯦꯟꯇꯗꯤ ꯀꯃꯥꯏ ꯀꯥꯗꯣꯏꯅꯣ, ꯀꯃꯥꯏ ꯀꯥꯗꯣꯏꯅꯣꯅ ꯄ꯭ꯔꯖꯥꯅ ꯅꯦꯒ꯭ꯂꯦꯛ ꯇꯧꯋꯦ ꯍꯥꯏꯕ꯫ ꯃꯣꯏ ꯍꯥꯏꯕꯗꯨ ꯆꯨꯝꯃꯦ, 32, 32 ꯀꯥꯏ, 30 ꯄ꯭ꯂꯁ꯫ ꯅꯔꯦꯟꯗ꯭ꯔ ꯃꯣꯗꯤꯁꯨ ꯃꯦꯗꯤꯌꯥꯁꯤ ꯂꯩꯍꯧꯗ꯭ꯔꯕ꯭ꯔꯥ? 400 ꯄꯥꯔ ꯍꯥꯏꯗꯨ ꯇꯧꯈꯤꯗ꯭ꯔꯦꯅꯦ꯫ ꯃꯣꯏꯒꯤ ꯇꯤꯝꯗꯨꯗꯤ ꯈꯪꯉꯤ, 400 ꯄꯥꯔ ꯍꯥꯏꯕꯁꯦ ꯑꯣꯏꯅꯤ ꯍꯥꯏꯁꯦ꯫ ꯂꯩꯕꯗ ꯄꯤꯔꯛꯇ꯭ꯔꯕ꯭ꯔꯥ ꯈꯪꯗꯦꯅꯦ, ꯅꯠꯇ꯭ꯔꯒ ꯂꯩꯕꯗ ꯌꯣꯟꯕꯗ ꯌꯥꯔꯛꯇ꯭ꯔꯕ꯭ꯔꯥ ꯈꯪꯗꯦꯅꯦ꯫ ꯃꯔꯝꯁꯤꯡꯁꯤ ꯂꯩꯕꯅ ꯑꯩꯈꯣꯏ ꯃꯦꯗꯤꯌꯥ ꯂꯩꯔꯒ ꯀꯥꯕꯅꯤ ꯍꯥꯏꯕꯁꯤ I, on behalf of the Manipur Pradesh Congress Committee, very strongly condemn. ꯑꯗꯨꯃꯥꯏꯅ ꯃꯦꯗꯤꯌꯥꯗ ꯑꯃꯗꯤ ꯁꯣꯁꯤꯌꯦꯜ ꯀꯩꯅꯣꯗ ꯅꯦꯠꯋꯥꯔꯀꯤꯡ ꯇꯧꯔꯤꯕꯁꯤꯡꯁꯤꯗ ꯕꯗꯅꯥꯝ ꯇꯧꯔꯤꯕ ꯃꯤ ꯃꯊꯪ ꯂꯝꯕꯤ ꯆꯠꯐꯝ ꯂꯩꯔꯣꯏ ꯍꯥꯏꯕꯁꯤꯃꯒ I advise you, my dear honourable minister. ꯑꯣꯏꯗꯕ ꯄꯥꯗꯕ ꯄꯉꯥꯡ ꯉꯥꯡꯁꯤꯟꯕꯁꯦ ꯂꯩꯀꯥꯏꯒꯤ ꯈꯣꯡꯅꯥꯡ ꯃꯈꯣꯡꯒꯤ ꯍꯣꯇꯦꯜꯗꯗꯤ ꯐꯩ꯫ ꯄ꯭ꯔꯤꯟꯠ ꯑꯦꯟ ꯏꯂꯦꯛꯇ꯭ꯔꯣꯅꯤꯛꯁ ꯃꯦꯗꯤꯌꯥꯗ ꯄꯪꯍꯥꯏ ꯍꯥꯏꯖꯤꯟꯕ, ꯆꯨꯝꯗꯕ ꯃꯌꯥꯝ ꯑꯃ ꯁꯨꯝ ꯄꯉꯥꯡ ꯉꯥꯡꯕꯁꯤꯗꯤ very unfortunate, my dear friend. ꯑꯁꯨꯃꯥꯏꯅ ꯊꯝꯖꯒꯦ꯫ ꯃꯔꯝ ꯑꯗꯨꯅ ꯄꯣꯏꯟ ꯃꯔꯤ ꯃꯉꯥꯁꯤ ꯑꯩꯈꯣꯏꯒꯤ ꯃꯅꯤꯄꯨꯔ ꯀꯣꯡꯒ꯭ꯔꯦꯁ ꯄꯥꯔꯇꯤꯗ ꯑꯔꯥꯟꯕ ꯑꯦꯂꯤꯒꯦꯁꯟꯅꯤ꯫ ꯌꯥꯝ ꯃꯔꯨ ꯑꯣꯏꯅ ꯊꯝꯅꯤꯡꯉꯤꯕꯗꯤ ꯏꯟꯗꯤꯖꯤꯅꯁ ꯄꯤꯄꯜꯒꯤ ꯏꯟꯗꯤꯔꯥꯖꯤꯅ ꯏꯕ ꯃꯦꯃꯣꯔꯦꯟꯗꯝꯒꯤ ꯂꯩꯏ ꯆꯤꯡꯁꯤꯜꯂꯒ ꯄꯨꯊꯣꯛꯄꯤꯔꯛꯏꯕ ꯋꯥꯐꯝ ꯑꯩ ꯔꯤꯄꯤꯠ ꯇꯧꯖꯔꯣꯏ, ꯃꯇꯝ ꯃꯥꯡꯅꯕꯅꯤ꯫ ꯈꯪꯗ꯭ꯔꯒꯅ ꯑꯈꯪꯕꯒ ꯇꯥꯟꯅꯕꯤꯌꯨ꯫ ꯃꯅꯤꯄꯨꯔꯗ ꯑꯈꯪꯕ ꯌꯥꯝ ꯂꯩꯕꯅꯤ꯫ ꯃꯅꯤꯄꯨꯔ ꯌꯨꯅꯤꯚꯔꯁꯤꯇꯤꯗ ꯄ꯭ꯔꯣꯐꯦꯁꯥꯔꯁꯤꯡꯁꯤ ꯇꯥꯟꯅꯕ ꯌꯥꯕꯅꯦꯕ ꯃꯣꯏ꯫ ꯏꯪꯂꯤꯁꯀꯤ ꯗꯤꯄꯥꯔꯠꯃꯦꯟꯗꯁꯨ ꯇꯥꯟꯅꯕ ꯑꯗꯨꯝ ꯌꯥꯕꯅꯦꯕ꯫ ꯇꯦꯂꯤꯚꯤꯖꯟꯗꯔ ꯀꯩꯅꯣ, ꯅ꯭ꯌꯨꯁ ꯑꯥꯏꯇꯦꯝꯗꯔ ꯍꯤꯟꯗꯤ ꯉꯥꯡꯕꯒꯨꯝ ꯇꯧꯏ꯫ ꯊꯪꯒꯥꯜ ꯕꯖꯥꯔꯒꯤ ꯑꯩꯒꯤ ꯃꯔꯨꯞ ꯃꯄꯥꯡ ꯅꯟ ꯃꯅꯤꯄꯨꯔꯤꯁꯤꯡꯅ, "ꯑꯁ, ꯃꯟꯇ꯭ꯔꯤꯁꯤꯗꯤ ꯀꯣꯚꯤꯗꯀ ꯅꯠꯇꯦ, ꯔꯇꯅꯥ ꯄꯥꯁ ꯇꯧꯔꯕꯖꯥꯠꯅꯤ, ꯃꯥ ꯉꯥꯡꯉꯤꯕ ꯍꯤꯟꯗꯤꯁꯦ ꯑꯩꯈꯣꯏꯅ ꯑꯝꯇ ꯈꯪꯗꯦ" ꯍꯥꯏꯔꯛꯑꯦꯕ꯫ ꯑꯁꯤꯒꯨꯝꯕꯁꯤꯡꯁꯤ ꯇꯧꯍꯟꯖꯅꯤꯡꯗꯦ꯫ ꯏꯃꯥꯏ ꯑꯣꯏꯖꯒꯦ, ꯇꯔꯨꯝ ꯇꯔꯨꯝ ꯅꯃꯥꯏ ꯅꯃꯤꯠ ꯏꯊꯥ ꯊꯥꯔꯗꯅ ꯌꯦꯡꯕꯗ ꯄꯛꯆꯩ꯫ ꯑꯩꯈꯣꯏꯒꯤ ꯃꯟꯇ꯭ꯔꯤꯅꯦꯅ ꯄꯨꯊꯣꯛꯆꯒꯦ, ꯕꯨꯙꯤꯗꯨꯗꯒ ꯍꯥꯞꯆꯤꯟꯕꯤꯌꯨ, ꯂꯧꯁꯤꯡꯗꯨꯗꯒ ꯇꯥꯟꯁꯤꯟꯕꯤꯌꯨ꯫ ꯃꯔꯝꯁꯤꯡꯁꯤ ꯌꯥꯝꯅ ꯁꯥꯡꯅ ꯑꯩꯅ ꯃꯇꯝ ꯂꯧꯖꯗꯅ ꯑꯔꯣꯏꯕꯗ ꯃꯅꯤꯄꯨꯔꯒꯤ ꯍꯧꯖꯤꯛ ꯍꯧꯖꯤꯛ ꯁꯔꯀꯥꯔ ꯑꯁꯤꯅ ꯎꯆꯤꯗ ꯈꯔ ꯇꯥꯏꯅ, ꯀꯪꯒ꯭ꯔꯦꯁꯇ ꯈꯔ ꯇꯥꯏꯅꯗꯅ ꯂꯩꯄꯥꯛ ꯉꯥꯛꯄꯒꯤ ꯃꯍꯨꯠꯇ, ꯂꯩꯄꯥꯛꯁꯤ ꯁꯪꯕꯒꯤ ꯃꯍꯨꯠꯇ, ꯂꯩꯄꯥꯛꯁꯦ ꯉꯥꯛꯄꯤꯌꯨ, ꯁꯦꯝꯕꯤꯌꯨ, ꯅ꯭ꯌꯨ ꯖꯦꯅꯦꯔꯦꯁꯟ, ꯏꯆꯥꯁꯤꯡ, ꯏꯅꯥꯎꯁꯤꯡ ꯄ꯭ꯔꯣꯄꯔ ꯑꯦꯖꯨꯀꯦꯁꯟꯒꯤ ꯃꯉꯥꯜ ꯐꯪꯅꯅꯕ ꯍꯣꯠꯅꯕꯤꯌꯨ꯫ ꯌꯨꯅꯤꯚꯔꯁꯤꯇꯤꯒꯤ VC ꯂꯩꯇꯅ ꯆꯂꯥꯏꯕ, ꯌꯨꯅꯤꯚꯔꯁꯤꯇꯤꯒꯤ ꯔꯦꯖꯤꯁꯇ꯭ꯔꯥꯔ ꯂꯩꯇꯅ ꯆꯂꯥꯏꯕ, ꯃꯄꯤ ꯃꯄꯥ ꯂꯩꯇꯕ ꯏꯃꯨꯡꯁꯦ ꯀꯔꯝꯍꯥꯏꯅ ꯇꯧꯗꯅ ꯈꯪꯒꯦ ꯍꯥꯏꯕ ꯃꯃꯥꯡꯉꯩꯒꯤ ꯑꯍꯜ ꯂꯃꯟꯒꯤ ꯄꯥꯎꯇꯥꯛ ꯑꯝꯇꯪ ꯊꯝꯖꯒꯦ꯫ ꯀꯣꯟꯊꯣꯡꯗꯒꯤ ꯂꯦꯞꯄꯒ ꯌꯨꯝꯁꯤ ꯌꯦꯡꯕꯗ ꯑꯍꯟ ꯄꯥꯟꯕ ꯌꯨꯝꯅꯤ ꯍꯥꯏꯕꯁꯤ ꯈꯪꯉꯦꯕ꯫ ꯀꯔꯝꯍꯥꯏꯅ ꯇꯧꯗꯅ ꯈꯪꯉꯤ? ꯁꯨꯃꯥꯡ, ꯊꯦꯂꯣꯟ, ꯌꯦꯅꯈꯥ, ꯁꯪꯒꯣꯏ, ꯎꯪꯒꯣꯏ, ꯇꯔꯨ ꯇꯔꯨ ꯇꯅꯥꯟ ꯇꯅꯥꯜꯂꯕ ꯌꯨꯝꯗꯣ ꯑꯍꯟ ꯄꯥꯟꯕ ꯌꯨꯝꯅꯤ ꯈꯪꯉꯦꯕ꯫ ꯁꯨꯃꯥꯡ ꯅꯥꯄꯤ ꯅꯣꯡꯁꯣꯡꯅ ꯊꯜꯂꯕ, ꯌꯦꯅꯈꯥꯗ ꯑꯉꯥꯡꯒꯤ ꯑꯃꯥꯡ ꯑꯁꯣꯏꯅ ꯊꯜꯂꯕ, ꯁꯪꯒꯣꯏꯗ ꯑꯃꯣꯠ ꯑꯀꯥꯏꯅ ꯊꯜꯂꯕꯗꯤ ꯑꯍꯟꯅ ꯄꯥꯟꯗꯕ ꯌꯨꯝꯅꯤ ꯍꯥꯏꯕꯁꯤ ꯈꯪꯉꯤ꯫ ꯃꯔꯝꯁꯤꯡꯁꯤꯅ ꯃꯅꯤꯄꯨꯔꯒꯤ ꯃꯄꯥꯟꯗꯒꯤ ꯃꯤꯇꯣꯞꯅ ꯌꯦꯡꯉꯛꯄꯗ ꯃꯅꯤꯄꯨꯔꯁꯦ ꯁꯔꯀꯥꯔ ꯂꯩꯕ ꯂꯝꯅꯤ ꯍꯥꯏꯅꯅꯕꯒꯤꯗꯃꯛꯇ ꯄ꯭ꯔꯣꯄꯔ ꯒꯣꯚꯔꯅꯥꯟꯁ ꯑꯃ ꯀ꯭ꯔꯤꯌꯦꯠ ꯇꯧꯕꯤꯌꯨ ꯍꯥꯏꯕꯁꯤꯅ ꯑꯔꯣꯏꯕ ꯑꯩꯍꯥꯛꯀꯤ ꯄꯥꯎꯗꯝ ꯑꯣꯏꯖꯒꯦ꯫ Thank you all.